ꯑꯍꯥꯟꯕꯃꯛꯇꯗ ꯕꯣꯏꯅꯥꯎ ꯀꯩꯁꯥ ꯃꯍꯥꯛꯅ ꯏꯀꯣꯛꯅꯧꯅ ꯈꯨꯔꯨꯝꯖꯔꯤ꯫ ꯉꯁꯤ ꯑꯩꯅ ꯄꯨꯗꯨꯅ ꯂꯥꯛꯆꯔꯤꯕ ꯍꯤꯔꯝ ꯑꯁꯤ ꯍꯥꯏꯗ ꯌꯥꯗꯕ ꯑꯗꯨꯒꯨꯝꯕ ꯀꯥꯟꯅꯔꯕ ꯍꯤꯔꯝ ꯑꯗꯨꯅꯤ꯫ ꯃꯗꯨꯗꯤ ꯌꯥꯝꯅ ꯇꯣꯏꯅ ꯑꯩꯒꯤ ꯚ꯭ꯌꯨꯋꯔꯁꯤꯡ ꯑꯃꯗꯤ ꯁꯕꯁꯀ꯭ꯔꯥꯏꯕꯔꯁꯤꯡꯅ ꯇꯣꯏꯅ ꯍꯪꯕꯤꯔꯛꯄ ꯋꯥꯍꯪ ꯑꯗꯨꯅꯤ꯫ ꯑꯩꯒꯤ ꯌꯨꯝꯗ ꯌꯨꯝꯊꯪꯅꯕꯅ ꯑꯩꯕꯨ ꯁꯨꯃꯥꯏꯅ ꯇꯧꯗꯨꯅ ꯄꯣꯠꯁꯦꯝ ꯊꯥꯖꯤꯟꯕꯤꯔꯤ, ꯑꯃꯗꯤ ꯑꯩꯒꯤ ꯏꯄꯨꯔꯣꯏꯕ ꯉꯥꯎꯁꯟꯅꯔꯤ, ꯅꯠꯇ꯭ꯔꯒ ꯑꯩꯕꯨ ꯏꯆꯥꯁꯤꯡꯕꯨ ꯄꯣꯠꯁꯦꯝ ꯊꯥꯖꯤꯟꯕꯤꯔꯤ ꯍꯥꯏꯕꯅꯆꯤꯡꯕ ꯁꯤꯒꯨꯝꯕ ꯀꯌꯥ ꯑꯁꯤ ꯈꯔꯇꯪꯗꯤ ꯀꯣꯛꯅꯕ ꯑꯗꯨꯒꯤ ꯎꯄꯥꯏ ꯑꯗꯨꯅꯤ꯫ ꯃꯗꯨꯗꯤ ꯑꯩꯅ ꯃꯃꯥꯡꯗ ꯊꯥꯒꯠꯈꯤꯕꯗ ꯄꯣꯠ ꯈꯨꯗꯤꯡꯃꯛꯇꯤ ꯌꯥꯎꯈ꯭ꯔꯕꯅꯤ, ꯑꯗꯨꯕꯨ ꯃꯃꯥꯡꯒꯤ ꯚꯤꯗꯤꯑꯣꯁꯤꯡꯗꯣ ꯇꯥꯕꯤꯗꯕ ꯌꯦꯡꯕꯤꯗꯕ ꯌꯥꯎꯕ ꯃꯔꯝꯅ ꯉꯁꯤꯒꯤ ꯚꯤꯗꯤꯑꯣꯁꯤꯗ ꯁꯝꯖꯤꯜꯂꯒ ꯇꯧꯒꯗꯧꯕ ꯊꯧꯗꯥꯡ ꯈꯔꯗꯣ ꯍꯥꯏꯖꯔꯛꯀꯦ꯫ ꯑꯍꯥꯟꯕꯃꯛꯇꯗ ꯑꯩꯈꯣꯏꯅ ꯌꯨꯝꯗꯨꯒꯤ ꯌꯨꯝꯕꯤꯔꯦꯝꯕꯤ ꯅꯠꯇ꯭ꯔꯒꯅ ꯅꯨꯄꯥ ꯑꯗꯨꯅ ꯑꯩꯈꯣꯏꯒꯤ ꯂꯩꯃꯥꯡ ꯈꯥꯏꯗꯣꯛꯀꯗꯧꯕꯅꯤ꯫ ꯌꯨꯝ ꯑꯗꯣ ꯀꯃꯥꯏꯅ ꯈꯥꯏꯗꯣꯛꯀꯅꯤ ꯍꯥꯏꯕ ꯃꯔꯝꯗ ꯑꯩꯈꯣꯏ ꯅꯨꯡꯇꯤꯒꯤ ꯆꯥꯅꯔꯤꯕ ꯆꯦꯡ ꯈꯔ, ꯃꯣꯔꯣꯛ ꯈꯔ, ꯊꯨꯝ, ꯉꯥꯔꯤ, ꯏꯟꯁꯥꯡ ꯅꯥꯄꯤ ꯈꯔꯒ ꯌꯥꯎꯔꯦ ꯍꯥꯏꯔꯒ ꯊꯣꯡꯒꯥꯟꯒꯤ ꯋꯥꯡꯃꯗ ꯍꯥꯏꯔꯤꯕ ꯏꯃꯨꯡꯁꯤꯗ ꯌꯦꯡꯁꯤꯜꯂꯝꯕ ꯐꯠꯇ ꯍꯥꯎꯊꯤ, ꯍꯤꯡꯀꯥ ꯕꯦꯀꯥ ꯈꯨꯗꯤꯡꯃꯛꯇꯨ ꯅꯣꯏꯒꯤ ꯁꯔꯨꯛꯅꯤ, ꯅꯣꯏꯒꯤ ꯆꯤꯟꯖꯥꯛꯅꯤ ꯍꯥꯏꯔꯒ ꯍꯥꯏꯔꯤꯕ ꯄꯣꯠꯁꯛ ꯑꯗꯨ ꯊꯣꯡꯒꯥꯟꯒꯤ ꯒꯦꯠꯀꯤ ꯋꯥꯡꯃꯗ ꯂꯪꯊꯣꯛꯄꯤꯒꯗꯧꯕꯅꯤ꯫ ꯑꯗꯨ ꯃꯇꯨꯡ ꯇꯥꯔꯛꯄꯗ ꯆꯪꯉꯛꯑꯒ ꯇꯔꯦꯠ ꯄꯨꯡꯐꯥꯏ ꯄꯥꯏꯔꯒ ꯌꯨꯝꯗꯨꯒꯤ ꯃꯅꯨꯡ ꯑꯃꯗꯤ ꯌꯨꯝꯗꯨꯒꯤ ꯑꯅꯛꯈꯥ ꯑꯀꯣꯏꯕ ꯈꯨꯗꯤꯡꯃꯛꯇꯨ ꯇꯩꯔꯦꯡ ꯄꯨꯡꯐꯥꯏꯗꯨꯅ ꯐꯠꯇ ꯍꯥꯎꯊꯤ ꯈꯨꯗꯤꯡꯃꯛ ꯑꯗꯨ, ꯇꯤꯃꯣ ꯂꯩꯃꯨ ꯐꯠꯇꯕ, ꯇꯤꯟꯁꯥ ꯐꯠꯇꯕ, ꯃꯤꯒꯤ ꯍꯤꯡꯀꯥ ꯕꯦꯀꯥ ꯈꯨꯗꯤꯡꯃꯛ ꯑꯗꯨ ꯆꯠꯈ꯭ꯔꯣ ꯍꯥꯏꯗꯨꯅ ꯑꯩꯈꯣꯏꯅ ꯇꯔꯦꯡ ꯄꯨꯡꯐꯥꯏꯗꯨꯅ ꯍꯥꯏꯗꯣꯛꯄꯤꯒꯗꯧꯕꯅꯤ꯫ ꯑꯍꯨꯝꯁꯨꯕ ꯄꯣꯏꯟꯗ ꯌꯨꯝꯗ ꯊꯣꯡꯒꯗꯧꯔꯤꯕ ꯅꯨꯄꯤ ꯑꯗꯨꯅ ꯆꯥꯛ ꯊꯣꯡꯉꯝꯗꯥꯏꯗ ꯊꯣꯡꯒꯗꯧꯔꯤꯕ ꯆꯦꯡ ꯑꯃꯗꯤ ꯏꯟꯖꯥꯡ ꯅꯥꯄꯤ ꯈꯨꯗꯤꯡꯃꯛ ꯑꯗꯨ ꯂꯥꯏꯅꯤꯡꯊꯧ ꯀꯥꯗ ꯄꯨꯁꯤꯟꯕꯤꯔꯒ ꯍꯥꯏꯔꯤꯕ ꯆꯤꯟꯖꯥꯛ ꯑꯁꯤ ꯆꯥꯔꯒ ꯑꯩꯒꯤ ꯏꯄꯨꯔꯣꯏꯕ ꯑꯃꯗꯤ ꯑꯩꯒꯤ ꯏꯆꯥ ꯈꯨꯗꯤꯡꯃꯛ ꯄꯨꯟꯁꯤ ꯅꯨꯡꯁꯥꯡꯕ, ꯅꯨꯡꯉꯥꯏꯕꯤ ꯃꯔꯥꯡ ꯀꯥꯏꯅ ꯄꯥꯟꯕ, ꯑꯅꯥ ꯑꯌꯦꯛ ꯂꯩꯇꯕ, ꯃꯤꯒꯤ ꯍꯤꯡꯀꯥ ꯕꯦꯀꯥ ꯆꯪꯗꯕ ꯄꯤꯅꯕꯤꯌꯨ ꯍꯥꯏꯔ ꯈꯣꯏꯔꯝꯃꯒ ꯊꯣꯡꯕꯤꯒꯗꯧꯕꯅꯤ ꯅꯨꯃꯤꯠ ꯈꯨꯗꯤꯡꯒꯤ꯫ ꯑꯗꯨꯒ ꯇꯨꯝꯃꯝꯗꯥꯏ ꯈꯨꯗꯤꯡꯗ ꯑꯩꯒꯤ ꯏꯆꯥ, ꯑꯩꯒꯤ ꯏꯄꯨꯔꯣꯏꯕ ꯍꯥꯏꯕ ꯈꯨꯗꯤꯡꯃꯛ ꯑꯗꯨ ꯊꯋꯥꯏ ꯃꯔꯤꯅ ꯀꯧꯁꯤꯜꯂꯒ ꯇꯨꯝꯕꯤꯌꯨ꯫ ꯑꯗꯨꯒ ꯑꯔꯣꯏꯕ ꯄꯣꯏꯟꯗ ꯌꯨꯝꯗꯨꯒꯤ ꯒꯦꯠ ꯋꯥꯡꯃꯗ, ꯀꯣꯟꯊꯣꯡ ꯋꯥꯡꯃꯗ, ꯒꯦꯠ ꯅꯠꯇ꯭ꯔꯒ ꯒꯦꯠ ꯋꯥꯡꯃꯗ ꯅꯨꯡ ꯑꯅꯤꯈꯛ ꯐꯨꯝꯕꯤꯌꯨ꯫ ꯅꯨꯡ ꯑꯗꯨ ꯀꯣꯏꯗꯥꯅꯕ ꯃꯇꯨꯝ ꯇꯔꯞ ꯇꯥꯕ ꯑꯅꯤ ꯂꯧꯕꯤꯔꯒ ꯅꯨꯡꯗꯨꯒꯤ ꯃꯊꯛꯇ ꯑꯃꯅ ꯃꯤꯉꯥꯛꯂꯣꯟ ꯍꯥꯏꯕꯁꯤ ꯋꯥꯍꯩ ꯑꯍꯨꯝꯂꯛ ꯏꯌꯨ, ꯅꯨꯡ ꯑꯃꯗꯅ ꯂꯩꯉꯥꯛꯂꯣꯟ ꯍꯥꯏꯅ ꯋꯥꯍꯩ ꯑꯍꯨꯝꯂꯛ ꯏꯕꯤꯌꯨ꯫ ꯑꯗꯨꯒ ꯅꯨꯡꯗꯨꯒꯤ ꯆꯥꯎꯕꯒꯤ ꯆꯥꯡꯗ ꯀꯣꯝ ꯇꯧꯕꯤꯔꯣ꯫ ꯑꯗꯨꯒ ꯂꯥ ꯃꯆꯥ ꯑꯃ ꯊꯥꯔꯀꯥꯟꯗꯨꯗ ꯅꯨꯡ ꯑꯅꯤꯗꯨ ꯐꯨꯝꯕꯤꯌꯨ꯫ ꯍꯥꯏꯔꯤꯕ ꯊꯧꯗꯥꯡ ꯑꯁꯤ ꯇꯧ ꯇꯥꯔꯒꯗꯤ ꯃꯤꯒꯤ ꯍꯤꯡꯀꯥ ꯕꯦꯀꯥꯗꯤ ꯈꯤꯇꯪꯗꯁꯨ ꯐꯒꯅꯤ ꯍꯥꯏꯅ ꯈꯟꯖꯩ꯫ ꯑꯃꯗꯤ ꯅꯤꯡꯊꯧꯀꯥꯗ ꯆꯪꯉꯀꯥꯟꯗꯨꯗ ꯃꯥꯅ ꯇꯧꯕꯗꯤ ꯃꯥꯅ ꯐꯪꯉꯨ, ꯅꯪꯒꯤ ꯄꯣꯠꯇꯤ ꯅꯪꯅ ꯂꯧꯒꯗꯕꯅꯤ ꯍꯥꯏꯗꯅ ꯊꯧꯅꯤꯕꯤꯌꯨ꯫ ꯍꯥꯏꯔꯤꯕ ꯈꯨꯗꯤꯡꯃꯛꯁꯤ ꯇꯧ ꯇꯥꯔꯒꯗꯤ ꯈꯔꯗꯁꯨ ꯐꯒꯅꯤ ꯍꯥꯏꯗꯅ ꯑꯍꯜ ꯂꯃꯟꯁꯤꯡꯅ ꯇꯥꯛꯄꯤꯔꯕ ꯃꯇꯨꯡꯏꯟꯅ ꯉꯁꯤ ꯑꯩꯍꯥꯛꯅ ꯌꯨꯇ꯭ꯌꯨꯕꯀꯤ ꯄ꯭ꯂꯦꯠꯐꯣꯝꯒꯤ ꯃꯇꯦꯡ ꯂꯧꯔꯒ ꯃꯌꯥꯝꯗ ꯄꯥꯎꯗꯝꯖꯕꯅꯤ꯫ ꯍꯥꯏꯔꯤꯕ ꯈꯨꯗꯤꯡꯃꯛꯁꯤ ꯑꯈꯪ ꯑꯍꯩ ꯃꯌꯥꯝ, ꯒꯨꯔꯨ ꯃꯌꯥꯝꯅ ꯑꯩꯅ ꯍꯥꯏꯈꯤꯕꯗ ꯂꯥꯟꯈꯤꯕ ꯌꯥꯎꯔꯒꯁꯨ ꯉꯥꯛꯄꯤꯌꯨ ꯍꯥꯏꯗꯨꯅ ꯃꯌꯥꯝ ꯄꯨꯝꯅꯃꯛꯇ ꯑꯃꯨꯛꯀ ꯍꯟꯅ ꯕꯣꯏꯅꯥꯎ ꯀꯩꯁꯥ ꯃꯍꯥꯛꯅ ꯈꯨꯔꯨꯝꯖꯩ꯫